ꯕꯣꯏꯆꯥ, ꯕꯣꯏꯆꯥ꯫ ꯑꯩꯒꯤ ꯃꯤꯡ ꯕꯤꯁ꯭ꯋꯥꯅꯥꯊ ꯊꯤꯅꯥꯝ꯫ ꯑꯩ ꯏꯁꯥꯃꯛ JCD ꯀꯣ-ꯀꯟꯚꯦꯅꯔ ꯑꯣꯏꯖꯕꯅꯤ꯫ ꯑꯗꯣ ꯍꯧꯖꯤꯛ ꯑꯩꯈꯣꯏꯅ ꯑꯩꯈꯣꯏꯒꯤ ꯂꯩꯈꯤꯗ꯭ꯔꯕ ꯏꯅꯥꯎ ꯃꯌꯥꯡꯂꯝꯕꯝ ꯅꯤꯁꯤꯀꯥꯟꯇ ꯁꯤꯡꯒꯤ ꯃꯇꯥꯡꯁꯤꯗ ꯑꯩꯈꯣꯏꯒꯤ ꯉꯁꯤꯗꯒꯤ ꯍꯧꯔꯒ ꯑꯩꯈꯣꯏꯁꯤ ꯀꯛꯆꯤꯡ ꯈꯨꯅꯧ ꯂꯝꯈꯥꯏꯗ ꯃꯔꯨꯑꯣꯏꯅ ꯑꯩꯈꯣꯏꯒꯤ ꯂꯩꯈꯤꯗꯕꯁꯤꯒꯤ ꯌꯨꯝꯒꯤ ꯂꯝꯈꯥꯏꯁꯤꯗ, ꯀꯛꯆꯤꯡ ꯈꯨꯅꯧ ꯆꯪꯉꯛꯐꯝ ꯂꯝꯈꯥꯏꯁꯤꯗ ꯑꯩꯈꯣꯏ ꯄ꯭ꯔꯣꯇꯦꯁ ꯇꯧꯖꯔꯒ ꯑꯩꯈꯣꯏꯒꯤ ꯂꯝꯕꯤ ꯊꯤꯡꯕꯒꯤ ꯈꯣꯡꯖꯪ ꯑꯃ ꯑꯩꯈꯣꯏ ꯆꯠꯊꯖꯔꯝꯕꯅꯤ꯫ ꯑꯗꯣ ꯉꯁꯤꯁꯤ ꯑꯩꯈꯣꯏꯒꯤ ꯈꯣꯡꯖꯪꯗꯨꯒꯤ ꯃꯈꯥ ꯇꯥꯔꯛꯄ ꯑꯣꯏꯅ ꯑꯩꯈꯣꯏꯅ ꯒꯣꯚꯔꯅꯔꯗ ꯃꯦꯃꯣꯔꯦꯟꯗꯝ ꯑꯃ ꯑꯩꯈꯣꯏꯒꯤ ꯂꯩꯔꯤꯕ, ꯂꯩꯈꯤꯗ꯭ꯔꯕ ꯑꯩꯈꯣꯏꯒꯤ ꯃꯌꯥꯡꯂꯝꯕꯝ ꯅꯤꯁꯤꯀꯥꯟꯇꯒꯤ ꯃꯤꯁꯤ, ꯃꯤꯍꯥꯠ ꯊꯤꯅ ꯍꯜꯂꯛꯈꯤꯕ ꯑꯗꯨꯒꯨꯝꯕ ꯃꯤꯁꯤꯁꯤꯒꯤ ꯃꯇꯥꯡꯁꯤꯗ ꯑꯩꯈꯣꯏ ꯒꯣꯚꯔꯅꯔꯒ ꯎꯅꯕꯒꯤ ꯄ꯭ꯔꯣꯒꯥꯝꯗꯨ ꯑꯩꯈꯣꯏ ꯍꯧꯖꯤꯛ ꯆꯪꯁꯤꯟꯖꯔꯨꯕꯅꯤ꯫ ꯑꯩꯒ ꯂꯣꯏꯅꯅ ꯍꯧꯖꯤꯛ ꯂꯩꯕꯤꯔꯤꯕꯁꯤ ꯀꯟꯚꯦꯅꯔ ꯄ꯭ꯔꯗꯤꯞ, ꯑꯗꯒꯤ ꯏꯅꯥꯎ ꯀꯣ-ꯀꯟꯚꯦꯅꯔ ꯁꯨꯁꯤꯜ, ꯑꯗꯒꯤ ꯑꯩꯈꯣꯏꯒꯤ ꯏꯃꯥ ꯏꯕꯦꯟ ꯃꯩꯔꯥ ꯄꯥꯏꯕꯤꯒꯤ ꯃꯌꯥꯝ ꯑꯃ ꯑꯩꯈꯣꯏ ꯆꯪꯗꯅ, ꯏꯚꯟ ꯑꯣꯅꯔꯦꯕꯜ ꯑꯗꯒꯤ MP ꯃꯌꯥꯝ ꯀꯩꯅꯣ ꯇꯧꯔꯨꯕꯅꯤ꯫ ꯑꯗ ꯑꯩꯈꯣꯏꯅ ꯊꯥꯡꯒꯠꯆꯔꯨꯕ ꯑꯩꯈꯣꯏꯒꯤ ꯃꯦꯃꯣꯔꯦꯟꯗꯝꯁꯦ, ꯁꯤꯗ ꯑꯩꯈꯣꯏꯅ ꯊꯥꯡꯒꯠꯆꯔꯨꯕꯁꯤ ꯑꯩꯈꯣꯏꯒꯤ ꯗꯤꯃꯥꯟ ꯄꯨꯟꯅ ꯑꯩꯈꯣꯏꯒꯤ ꯗꯤꯃꯥꯟ ꯇꯔꯦꯠꯅꯤ꯫ ꯗꯤꯃꯥꯟ ꯇꯔꯦꯠꯁꯤꯒꯤ ꯃꯔꯨꯑꯣꯏꯕ ꯑꯩꯈꯣꯏꯒꯤ ꯋꯥꯔꯣꯜꯁꯤ ꯃꯔꯨꯑꯣꯏꯅ ꯍꯧꯖꯤꯛ ꯍꯧꯖꯤꯛ ꯑꯩꯈꯣꯏꯒꯤ ꯃꯤꯁꯤꯁꯤꯗ ꯄ꯭ꯔꯥꯏꯝ ꯑꯦꯀ꯭ꯌꯨꯁ ꯑꯣꯏꯅ ꯂꯩꯕꯤꯔꯤꯕꯤ, ꯑꯩꯈꯣꯏꯒꯤ ꯃꯤꯡ ꯑꯣꯏꯅ ꯄꯟꯖꯔꯕꯗ ꯑꯩꯈꯣꯏꯒꯤ ꯆꯤꯡꯅꯨ ꯍꯥꯎꯀꯤꯞꯁꯦ, ꯃꯥ ꯃꯁꯥꯁꯤ ꯄꯨꯂꯤꯁꯀꯤ ꯀꯁꯇꯗꯤꯗ ꯄꯨꯕꯤꯔꯒ ꯃꯉꯣꯟꯗ ꯄ꯭ꯔꯣꯄꯔꯂꯤ ꯑꯦꯟ ꯊꯣꯔꯣ ꯏꯟꯚꯦꯁꯇꯤꯒꯦꯁꯟ ꯑꯃ ꯆꯠꯊꯕꯤꯕ, ꯂꯣꯏꯅꯅ ꯃꯤꯍꯥꯠꯁꯤꯗ ꯑꯩꯈꯣꯏꯒꯤ ꯆꯠꯊꯔꯤꯕ ꯑꯗꯨꯒꯨꯝꯕ ꯏꯂꯤꯒꯦꯜ ꯑꯩꯈꯣꯏꯒꯤ ꯑꯟꯂꯣꯐꯨꯜ ꯑꯣꯔꯒꯅꯥꯏꯖꯦꯁꯟꯁ, ꯑꯥꯔꯝ ꯒ꯭ꯔꯨꯞꯁ, ꯀꯨꯀꯤꯒꯤ ꯂꯩꯕꯤꯔꯤꯕ ꯀꯨꯀꯤ ꯃꯤꯂꯤꯇꯦꯟꯁꯤꯡꯁꯦ ꯁꯤ ꯑꯊꯨꯕ ꯃꯇꯝꯗ ꯐꯥꯔꯒ ꯑꯩꯈꯣꯏꯒꯤ ꯖꯁꯇꯤꯁꯇꯨ, ꯑꯩꯈꯣꯏꯒꯤ ꯃꯌꯥꯡꯂꯝꯕꯝ ꯔꯤꯁꯤꯀꯥꯟꯇꯒꯤ ꯃꯤꯁꯤꯁꯤꯒꯤ ꯖꯁꯇꯤꯁꯁꯦ ꯑꯊꯨꯕ ꯃꯇꯝꯗ ꯄꯨꯊꯣꯛꯄꯤꯕ꯫ ꯑꯗꯨ ꯒꯚꯔꯅꯔ ꯀꯩ ꯍꯥꯏ? ꯒꯚꯔꯅꯔꯗ ꯄꯤꯕꯤꯔꯛꯄꯁꯤ ꯑꯩꯈꯣꯏ ꯍꯧꯖꯤꯛ ꯍꯧꯖꯤꯛ ꯑꯣꯄꯔꯦꯁꯟ ꯆꯠꯊꯗꯅ ꯑꯩꯈꯣꯏ ꯑꯗꯨꯒꯤ ꯊꯕꯛ ꯊꯧꯔꯝꯁꯤꯡ ꯄꯥꯏꯈꯠꯂꯤꯅ ꯍꯥꯏ꯫ ꯑꯗꯨ ꯄꯥꯏꯈꯠꯂꯤꯕ ꯊꯕꯛ ꯊꯧꯔꯝꯁꯤꯒꯤ ꯚꯤꯗꯤꯑꯣ ꯐꯨꯇꯦꯖꯁꯤꯡꯗꯣ ꯑꯩꯈꯣꯏ ꯏꯂꯦꯛꯇ꯭ꯔꯣꯅꯤꯛ ꯑꯦꯟ ꯄ꯭ꯔꯤꯟꯠ ꯃꯦꯗꯤꯌꯥꯗ ꯃꯅꯤꯄꯨꯔ ꯃꯤꯌꯥꯝ ꯈꯪꯅ ꯑꯗꯨꯒꯤꯗꯨ ꯒꯚꯔꯅꯔꯒꯤ ꯁꯥꯏꯠꯇꯒꯤ ꯃꯤꯌꯥꯝꯗ ꯎꯠꯄꯤꯌꯨ ꯍꯥꯏꯕ ꯋꯥꯐꯝꯗꯨꯃ ꯑꯩꯈꯣꯏ ꯊꯝꯖꯔꯝꯃꯤ꯫ ꯃꯈꯥ ꯇꯥꯕꯗꯤ ꯀꯩ ꯇꯧꯒꯦ? ꯃꯈꯥ ꯇꯥꯕꯁꯤ ꯋꯤꯗꯤꯟ ꯗ 72 ꯑꯋꯥꯔꯁ ꯑꯩꯈꯣꯏ ꯀꯔꯤꯒꯨꯝꯕ ꯑꯩꯈꯣꯏꯅ ꯊꯝꯖꯔꯤꯕ ꯗꯤꯃꯥꯟꯁꯦ ꯃꯁꯤ ꯒꯚꯔꯅꯔꯒꯤ ꯁꯥꯏꯠꯇꯒꯤ ꯐꯨꯜꯐꯤꯜ ꯇꯧꯍꯟꯕꯤꯔꯛꯇ꯭ꯔꯕ, ꯑꯗꯨ ꯑꯣꯏꯇꯥꯔꯗꯤ ꯑꯩꯈꯣꯏ ꯇꯣꯉꯥꯟ ꯇꯣꯉꯥꯟꯕ ꯃꯅꯤꯄꯨꯔꯒꯤ ꯂꯩꯕꯤꯔꯤꯕ ꯚꯦꯂꯤꯒꯤ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯒ ꯑꯩꯈꯣꯏ ꯄꯨꯟꯅ ꯁꯤꯗꯒꯤ ꯍꯦꯟꯅ ꯑꯩꯈꯣꯏꯒꯤ ꯈꯣꯡꯖꯪ, ꯇꯣꯉꯥꯟ ꯇꯣꯉꯥꯟꯕ ꯃꯈꯜꯒꯤ ꯈꯣꯡꯖꯪ ꯀꯌꯥ ꯑꯃ ꯑꯩꯈꯣꯏ ꯆꯪꯁꯤꯟꯖꯒꯅꯤ ꯍꯥꯏꯕꯒꯤ ꯑꯗꯨꯒꯨꯝꯕ ꯋꯥꯔꯦꯞꯇꯨ ꯒꯚꯔꯅꯔꯗꯁꯨ ꯑꯩꯈꯣꯏ ꯊꯝꯖꯔꯝꯃꯤ꯫ ꯍꯧꯖꯤꯛꯀꯤ ꯑꯣꯏꯅꯗꯤ ꯃꯅꯤꯄꯨꯔꯒꯤ ꯑꯣꯏꯔꯤꯕ ꯋꯥꯔꯕ ꯐꯤꯕꯝꯁꯤꯗ we call off the blockade of the roads for 72 hours ꯑꯩꯈꯣꯏ ꯍꯥꯡꯗꯣꯛꯆꯕꯅꯤ꯫ ꯑꯗꯣ ꯑꯩꯈꯣꯏꯁꯨ ꯁꯥꯟꯇꯤ ꯄꯥꯝꯃꯤ, ꯑꯗꯨꯕꯨ ꯁꯤꯆꯨꯋꯦꯁꯟꯅ ꯌꯥꯔꯛꯇ꯭ꯔꯕꯅꯤꯅ ꯑꯩꯈꯣꯏ ꯈꯣꯡꯊꯥꯡꯁꯤꯡꯁꯦ ꯆꯪꯁꯤꯟꯖꯕꯅꯤ꯫ ꯀꯔꯤꯒꯨꯝꯕ ꯁꯤꯒꯤ ꯈꯣꯡꯊꯥꯡꯁꯤ ꯑꯩꯈꯣꯏꯅ ꯇꯥꯟꯖꯔꯤꯕ ꯗꯥꯕꯤꯁꯤ ꯊꯨꯡꯍꯟꯕꯤꯗꯕ ꯇꯥꯔꯒꯗꯤ ꯑꯩꯈꯣꯏ ꯍꯟꯗꯅ ꯑꯃꯨꯛ ꯋꯤꯗꯤꯟ 72 ꯑꯋꯥꯔꯁꯀꯤ ꯃꯇꯨꯡꯗꯒꯤꯗꯤ ꯑꯩꯈꯣꯏ ꯃꯈꯥ ꯇꯥꯅ ꯇꯣꯉꯥꯟ ꯇꯣꯉꯥꯟꯕ ꯈꯣꯡꯖꯪ ꯀꯌꯥ ꯃꯅꯤꯄꯨꯔꯒꯤ ꯇꯣꯉꯥꯟ ꯇꯣꯉꯥꯟꯕ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯒ ꯄꯨꯜꯂꯒ ꯆꯪꯁꯤꯟꯖꯒꯅꯤ ꯍꯥꯏꯕ ꯋꯥꯐꯝꯗꯨꯃ ꯑꯩꯈꯣꯏ ꯃꯔꯤꯛ ꯆꯨꯝꯅ ꯊꯝꯖꯔꯝꯃꯤ꯫ ꯑꯗꯨꯒ ꯑꯩꯈꯣꯏꯅ ꯃꯔꯨꯑꯣꯏꯅ ꯗꯤꯃꯥꯟ ꯇꯧꯖꯕꯗ ꯃꯤꯁꯤꯁꯤꯒꯤ ꯃꯇꯥꯡꯗ ꯑꯩꯈꯣꯏꯒꯤ ꯀꯦꯁꯁꯦ ꯅꯦꯁꯅꯦꯜ ꯏꯟꯚꯦꯁꯇꯤꯒꯦꯁꯟ ꯑꯦꯖꯦꯟꯁꯤꯗ ꯑꯗꯨꯒꯤ ꯁꯤꯟꯅꯕꯤꯌꯨ꯫ ꯑꯗꯨꯒ ꯍꯥꯏꯔꯤꯕ ꯃꯔꯥꯜ ꯂꯩꯕꯁꯤꯡꯁꯤ ꯃꯈꯥ ꯇꯥꯅ ꯁꯤꯒꯨꯝꯕ ꯊꯧꯗꯣꯛꯁꯤꯡꯁꯤ ꯑꯃꯨꯛ ꯍꯟꯅ ꯃꯅꯤꯄꯨꯔꯗ ꯍꯟꯖꯤꯟꯗꯅꯕ ꯑꯩꯈꯣꯏꯒꯤ ꯑꯆꯨꯝꯕ ꯋꯥꯌꯦꯜ ꯆꯠꯊꯕꯤꯔꯒ ꯑꯩꯈꯣꯏꯒꯤ ꯃꯤꯍꯥꯠꯁꯤꯗ ꯆꯦꯟꯅꯔꯤꯕ ꯃꯤꯄꯨꯝ ꯈꯨꯗꯤꯡꯃꯛ ꯀꯦꯁꯁꯤ ꯁꯤꯟꯅꯕꯤꯗꯨꯅ ꯑꯩꯈꯣꯏꯒꯤ ꯃꯄꯨꯡ ꯐꯥꯕ ꯖꯁꯇꯤꯁ ꯑꯃ ꯃꯅꯤꯄꯨꯔꯒꯤ ꯃꯤꯌꯥꯝꯗ ꯁꯤꯃ ꯑꯩꯈꯣꯏ ꯄꯤꯕꯤꯌꯨ ꯍꯥꯏꯕꯁꯤꯃ ꯑꯩꯈꯣꯏ ꯊꯝꯖꯔꯝꯃꯤ꯫ ꯑꯁꯤꯒ ꯂꯣꯏꯅꯅ ꯉꯁꯥꯏ ꯑꯩꯈꯣꯏꯅ ꯍꯧꯖꯤꯛ ꯀꯩꯅꯣ ꯇꯧꯖꯕꯗ ꯊꯧꯗꯣꯛꯇꯨ ꯐꯥꯈ꯭ꯔꯕ ꯃꯇꯨꯡꯗ, ꯏꯟꯀ꯭ꯂꯨꯗꯤꯡ ꯗ ꯑꯩꯈꯣꯏꯒꯤ district SP, as well as the central forces deployed in the Churachandpur district, ꯃꯣꯏ ꯀꯩꯗꯧ ꯂꯩꯒꯦ? ꯃꯣꯏꯒꯤ ꯃꯊꯛꯇ ꯂꯤꯒꯦꯜꯂꯤ ꯑꯣꯏꯕ ꯗꯤꯁꯤꯄ꯭ꯂꯤꯅꯔꯤ ꯑꯦꯛꯁꯟꯁ ꯃꯌꯥꯝ ꯑꯃ ꯒꯣꯚꯔꯅꯔ ꯁꯥꯏꯠꯇꯒꯤ ꯂꯧꯈꯠꯄꯤꯌꯨ꯫ ꯑꯗꯨꯒꯤ ꯃꯇꯨꯡ ꯏꯟꯅ ꯃꯣꯏꯒꯤ ꯔꯦꯁꯄꯣꯟꯁꯇꯨ ꯂꯩꯕꯥꯛ ꯃꯤꯌꯥꯝꯗ, ꯃꯅꯤꯄꯨꯔ ꯄꯨꯝꯕꯗ, not only the JAC ꯈꯛꯇ ꯅꯠꯇꯅ ꯃꯅꯤꯄꯨꯔ ꯃꯤꯌꯥꯝꯗ ꯂꯩꯔꯤꯕ ꯐꯤꯕꯝꯁꯦ ꯈꯪꯍꯟꯕꯤꯌꯨ ꯍꯥꯏꯕ ꯋꯥꯐꯝꯁꯤꯡ ꯑꯩꯈꯣꯏ ꯃꯈꯥ ꯇꯥꯅ ꯒꯣꯚꯔꯅꯔꯗ ꯑꯗꯨꯃꯥꯏꯅ ꯑꯩꯈꯣꯏ ꯊꯝꯖꯔꯝꯕꯅꯤ꯫ ꯃꯤꯡꯒ ꯗꯤꯖꯤꯒꯅꯦꯁꯟꯗꯨ ꯑꯝꯇ ꯍꯥꯏꯕꯤꯔꯝꯃꯨ꯫ ꯗꯦꯗ ꯕꯣꯗꯤꯁꯤ ꯑꯩꯈꯣꯏ, ꯗꯦꯗ ꯕꯣꯗꯤꯁꯤ ꯍꯧꯖꯤꯛ ꯆꯨꯔꯆꯥꯟꯄꯨꯔꯗꯒꯤ ꯏꯝꯐꯥꯜꯗ ꯑꯩꯈꯣꯏꯒꯤ ꯗꯦꯗ ꯕꯣꯗꯤꯁꯦ, ꯏꯅꯥꯎꯁꯤꯒꯤ ꯑꯁꯤꯕ ꯍꯛꯆꯥꯡꯁꯦ ꯆꯨꯔꯆꯥꯟꯄꯨꯔꯗꯒꯤ ꯁꯤꯗ ꯄꯨꯕꯤꯔꯛꯎ ꯍꯥꯏꯗꯅ ꯒꯣꯚꯔꯅꯔꯗ ꯑꯗꯨꯃ ꯀꯟꯅ ꯇꯛꯁꯤꯟꯖꯔꯝꯃꯤ꯫ ꯒꯣꯚꯔꯅꯔꯅꯁꯨ ꯑꯗꯨ ꯁꯣꯏꯗꯅ ꯃꯐꯝꯁꯤꯗ ꯄꯨꯔꯛꯀꯅꯤ ꯍꯥꯏꯕꯒꯤ ꯊꯥꯖꯕ ꯃꯗꯨꯃꯗꯤ ꯑꯩꯈꯣꯏ ꯄꯤꯕꯤꯔꯛꯏ꯫ ꯇꯧꯕꯇꯕꯨ ꯑꯩꯈꯣꯏꯒꯤ ꯗꯤꯃꯥꯟꯁꯤ ꯊꯨꯡꯗ꯭ꯔꯤꯉꯩꯗꯤ ꯁꯤꯗ ꯑꯩꯈꯣꯏ ꯌꯧꯔꯛꯑꯒꯁꯨ ꯑꯁꯤꯕ ꯍꯛꯆꯥꯡꯁꯦ ꯑꯩꯈꯣꯏ ꯂꯧꯖꯈꯤꯔꯣꯏ ꯍꯥꯏꯕ ꯋꯥꯐꯝꯁꯤꯃꯒ ꯑꯩꯈꯣꯏ ꯑꯗꯨꯃꯥꯏꯅ꯫ ꯃꯤꯡꯁꯤ ꯕꯤꯁ꯭ꯋꯥꯅꯥꯊ ꯆꯤꯡꯅꯥꯝ ꯍꯥꯏꯖꯕꯅꯤ꯫ ꯑꯗꯨꯒ ꯑꯩꯈꯣꯏꯒꯤ JACꯒꯤ ꯀꯣ-ꯀꯟꯚꯦꯅꯔ ꯑꯣꯏꯅ ꯂꯩꯖꯕꯅꯤ꯫